ꯍꯧꯖꯤꯛ MM ꯁ꯭ꯇꯣꯔꯤ ꯀꯂꯦꯛꯁꯟ ꯌꯨꯇ꯭ꯌꯨꯕ ꯆꯦꯅꯦꯜꯕꯨ ꯇꯥꯕꯤꯔꯤꯕ ꯃꯤꯄꯨꯝ ꯈꯨꯗꯤꯡꯃꯛꯄꯨ ꯏꯀꯥꯏ ꯈꯨꯝꯅꯕ ꯎꯠꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯍꯧꯖꯤꯛ ꯑꯈꯟꯅꯕ ꯄꯥꯎ ꯈꯔ ꯁꯟꯗꯣꯛꯅ ꯃꯔꯨꯑꯣꯏꯕ ꯑꯩꯈꯣꯏꯅ ꯈꯪꯖꯤꯟ ꯎꯁꯤꯟꯕꯗ ꯀꯥꯟꯅꯒꯗꯕ ꯍꯤꯔꯝ ꯀꯌꯥ ꯑꯃ ꯈꯣꯝꯖꯤꯟꯕ ꯀꯌꯥꯗꯒꯤ ꯑꯩꯅ ꯂꯧꯊꯣꯛꯆꯔꯛꯄ ꯍꯤꯔꯝ ꯑꯃꯗꯒꯤ ꯑꯩꯅ MM ꯁ꯭ꯇꯣꯔꯤ ꯀꯂꯦꯛꯁꯟꯒꯤ ꯃꯥꯏꯀꯩꯗꯒꯤ ꯈꯨꯗꯣꯜ ꯇꯝꯖꯔꯤ꯫ ꯃꯔꯝ ꯑꯗꯨꯗꯤ, ꯋꯥꯐꯝ ꯑꯗꯨꯗꯤ ꯏꯟꯁꯨꯔꯦꯟꯁ ꯍꯥꯏꯕꯒꯤ ꯃꯇꯥꯡꯗ꯫ ꯍꯧꯖꯤꯛ ꯏꯟꯁꯨꯔꯦꯟꯁꯀꯤ ꯃꯇꯥꯡꯗ ꯀꯔꯤꯒꯨꯝꯕ ꯈꯔ ꯁꯝꯂꯞꯄ ꯈꯔ ꯋꯥꯔꯤ ꯋꯥꯔꯦꯡ ꯈꯔ ꯊꯝꯖꯒꯦ꯫ ꯃꯁꯤ ꯁꯝꯂꯞꯅ ꯃꯌꯥꯝ ꯄꯨꯝꯅꯃꯛꯅ ꯇꯥꯃꯤꯟꯅꯁꯤ꯫ ꯍꯧꯖꯤꯛ ꯃꯈꯥ ꯇꯥꯕ ꯍꯥꯏꯖꯔꯛꯀꯦ꯫ What is insurance? Insurance ꯍꯥꯏꯕꯁꯤ ꯀꯔꯤꯅꯣ? ꯏꯟꯁꯨꯔꯦꯟꯁ ꯍꯥꯏꯕꯁꯤꯗ ꯑꯩꯈꯣꯏꯅ ꯈꯪꯕꯗ ꯃꯈꯜ ꯃꯔꯤ ꯊꯣꯛꯅ ꯈꯥꯏꯗꯣꯛꯏ꯫ ꯃꯈꯜ ꯑꯗꯨꯗꯤ ꯅꯝꯕꯔ 1ꯗ ꯍꯦꯜꯊ ꯏꯟꯁꯨꯔꯦꯟꯁ, ꯅꯝꯕꯔ 2ꯗ ꯀꯥꯔ ꯏꯟꯁꯨꯔꯦꯟꯁ, ꯅꯝꯕꯔ 3ꯗ ꯂꯥꯏꯐ ꯏꯟꯁꯨꯔꯦꯟꯁ, ꯅꯝꯕꯔ 4ꯗ ꯍꯣꯝ ꯏꯟꯁꯨꯔꯦꯟꯁ꯫ ꯍꯥꯏꯕꯗꯤ ꯏꯟꯁꯨꯔꯦꯟꯁ ꯍꯥꯏꯕꯁꯤꯒꯤ ꯃꯇꯥꯡꯗ ꯑꯩꯈꯣꯏꯅ ꯏꯟꯁꯨꯔꯦꯟꯁ, ꯏꯟꯁꯨꯔꯦꯟꯁ ꯍꯥꯏꯔꯒ ꯑꯩꯈꯣꯏꯅ ꯃꯈꯜ ꯀꯌꯥꯃꯔꯨꯝ ꯂꯩꯌꯦꯅ ꯑꯩꯈꯣꯏꯅ ꯍꯥꯏꯕ ꯇꯥꯕꯤꯔꯝꯃꯅꯤ ꯃꯌꯥꯝ ꯄꯨꯝꯅꯃꯛꯅ꯫ ꯑꯗꯨꯕꯨ ꯑꯩꯈꯣꯏꯅ ꯆꯨꯝꯅ ꯊꯤꯖꯤꯜꯂꯨꯕ ꯃꯇꯝꯗꯗꯤ ꯏꯟꯁꯨꯔꯦꯟꯁ ꯍꯥꯏꯕꯁꯤ ꯃꯈꯜ ꯃꯔꯤ ꯊꯣꯛꯅ ꯈꯥꯏꯗꯣꯛꯏ꯫ ꯃꯈꯜ ꯑꯗꯨꯗꯤ health insurance, car insurance, life insurance ꯑꯃꯁꯨꯡ ꯍꯣꯝ ꯏꯟꯁꯨꯔꯦꯟꯁ ꯍꯥꯏꯕꯁꯤꯅꯤ꯫ ꯃꯈꯜ ꯃꯔꯤꯁꯤꯒꯤ ꯃꯇꯥꯡꯗ ꯑꯩ ꯁꯨꯒꯥꯏꯅ ꯈꯔ ꯊꯝꯖꯒꯦ, ꯃꯌꯥꯝ ꯇꯥꯃꯤꯟꯅꯁꯤ꯫ ꯅꯝꯕꯔ 1ꯗ ꯍꯦꯜꯊ ꯏꯟꯁꯨꯔꯦꯟꯁ꯫ ꯍꯦꯜꯊ ꯏꯟꯁꯨꯔꯦꯟꯁ ꯍꯥꯏꯕꯁꯤ ꯑꯩꯈꯣꯏꯅ ꯃꯦꯗꯤꯀꯦꯜ ꯕꯤꯜ ꯄꯤꯕ ꯃꯇꯝꯗ, ꯃꯦꯗꯤꯀꯦꯜ ꯄꯤꯕ ꯃꯇꯝꯗ ꯍꯦꯜꯊ ꯏꯟꯁꯨꯔꯦꯟꯁ ꯍꯥꯏꯕꯒꯤ ꯄꯣꯠ ꯑꯁꯤꯅ ꯃꯇꯦꯡ ꯄꯥꯡꯉꯤ꯫ ꯍꯥꯏꯕꯗꯤ ꯍꯦꯜꯊ ꯏꯟꯁꯨꯔꯦꯟꯁ ꯑꯃ ꯌꯥꯎꯕ ꯃꯇꯝꯗ ꯑꯩꯈꯣꯏꯅ ꯃꯦꯗꯤꯀꯦꯜ ꯕꯤꯜ ꯄꯤꯕ ꯃꯇꯝꯗ ꯄꯩꯁꯥ ꯄꯤꯕꯒꯤ ꯃꯇꯦꯡ ꯄꯥꯡꯉꯤ ꯍꯥꯏꯕꯅꯤ꯫ ꯅꯝꯕꯔ ꯑꯅꯤꯁꯨꯕꯗ ꯀꯥꯔ ꯏꯟꯁꯨꯔꯦꯟꯁ꯫ ꯀꯥꯔ ꯏꯟꯁꯨꯔꯦꯟꯁ ꯍꯥꯏꯕꯁꯤꯅ ꯃꯤꯅ ꯍꯨꯔꯥꯟꯈ꯭ꯔꯕ ꯅꯠꯇ꯭ꯔꯒꯅ ꯑꯦꯛꯁꯤꯗꯦꯟ ꯊꯣꯛꯈ꯭ꯔꯕ ꯄꯣꯠ ꯑꯗꯨꯕꯨ ꯑꯃꯨꯛ ꯍꯟꯅ ꯃꯥꯡ ꯇꯥꯛꯈ꯭ꯔꯕ ꯈꯨꯗꯤꯡꯃꯛꯄꯨ ꯁꯦꯝꯖꯤꯟꯕꯤꯕꯗ ꯃꯇꯦꯡ ꯄꯥꯡꯉꯤ ꯍꯥꯏꯕꯅꯤ꯫ ꯍꯥꯏꯕꯗꯤ ꯏꯟꯁꯨꯔꯦꯟꯁ ꯑꯁꯤꯅ, ꯍꯥꯏꯕꯗꯤ ꯀꯥꯔ ꯏꯟꯁꯨꯔꯦꯟꯁ ꯑꯁꯤꯅ ꯍꯥꯏꯕꯅꯤ꯫ ꯃꯈꯥ ꯇꯥꯕ ꯑꯃꯨꯛ ꯍꯥꯏꯖꯔꯛꯀꯦ, ꯃꯌꯥꯝ ꯄꯨꯟꯅ ꯇꯥꯃꯤꯟꯅꯁꯤ꯫ ꯑꯍꯨꯝꯁꯨꯕꯗꯅ ꯂꯥꯏꯐ ꯏꯟꯁꯨꯔꯦꯟꯁ꯫ ꯂꯥꯏꯐ ꯏꯟꯁꯨꯔꯦꯟꯁ ꯍꯥꯏꯕꯁꯤꯅ ꯐꯦꯃꯤꯂꯤ ꯑꯃꯗ ꯁꯤꯕ ꯃꯇꯝꯗ ꯄꯩꯁꯥ ꯄꯤꯔꯛꯄ ꯑꯗꯨꯕꯨ ꯂꯥꯏꯐ ꯏꯟꯁꯨꯔꯦꯟꯁ ꯀꯧꯏ꯫ ꯈꯨꯗꯝ ꯑꯣꯏꯅ ꯍꯥꯏꯔꯕꯗ, ꯑꯩꯈꯣꯏꯒꯤ ꯏꯃꯨꯡꯗ ꯃꯤ ꯑꯃ ꯂꯩꯇꯕ ꯌꯥꯎꯕ ꯃꯇꯝꯗ ꯑꯩꯈꯣꯏꯅ ꯂꯥꯏꯐ ꯏꯟꯁꯨꯔꯦꯟꯁ ꯍꯥꯏꯕ ꯄꯣꯠꯁꯦ ꯑꯩꯈꯣꯏꯅ ꯌꯥꯎꯔꯕ ꯃꯇꯝꯗ, ꯐꯦꯃꯤꯂꯤ ꯑꯃꯗ ꯃꯇꯝ ꯑꯃꯠꯇ ꯄꯩꯁꯥ ꯄꯤꯔꯛꯄ, ꯍꯥꯏꯕꯗꯤ ꯃꯤ ꯑꯗꯨꯒꯤ ꯐꯦꯃꯤꯂꯤ ꯑꯁꯤꯗ ꯁꯤꯕ ꯃꯇꯝꯗ ꯄꯩꯁꯥ ꯄꯤꯔꯛꯄ ꯑꯗꯨꯕꯨ ꯂꯥꯏꯐ ꯏꯟꯁꯨꯔꯦꯟꯁ ꯀꯧꯏ꯫ ꯑꯗꯨꯒ ꯅꯝꯕꯔ ꯃꯔꯤꯁꯨꯕꯗꯅ ꯍꯣꯝ ꯏꯟꯁꯨꯔꯦꯟꯁ ꯍꯥꯏꯕꯁꯤꯅ, ꯍꯣꯝ ꯏꯟꯁꯨꯔꯦꯟꯁ ꯃꯁꯤꯁꯨ ꯏꯟꯁꯨꯔꯦꯟꯁ ꯃꯈꯜ ꯑꯃꯅꯤ꯫ ꯃꯁꯤ ꯍꯥꯏꯕꯁꯤꯅ, ꯍꯣꯝ ꯏꯟꯁꯨꯔꯦꯟꯁ ꯍꯥꯏꯕꯁꯤꯅ ꯃꯩ ꯅꯠꯇ꯭ꯔꯒ ꯅꯣꯡ ꯅꯨꯡꯁꯤꯠ ꯇꯧꯕꯗ ꯑꯃꯥꯡ ꯑꯇꯥ ꯊꯣꯛꯂꯛꯄ ꯃꯇꯝꯗ ꯑꯃꯨꯛ ꯁꯦꯝꯖꯤꯟꯕꯗꯨ ꯃꯇꯦꯡ ꯄꯥꯡꯏ꯫ ꯑꯗꯨꯒ ꯄ꯭ꯔꯣꯄꯔꯇꯤ ꯑꯃ ꯔꯤꯄ꯭ꯂꯦꯁ ꯇꯧꯕ ꯃꯇꯝꯗꯁꯨ ꯃꯇꯦꯡ ꯄꯥꯡꯏ꯫ ꯍꯥꯏꯕꯗꯤ ꯍꯣꯝ ꯏꯟꯁꯨꯔꯦꯟꯁ ꯑꯁꯤꯅ ꯌꯥꯎꯕ ꯃꯇꯝꯗ ꯑꯩꯈꯣꯏꯅ ꯁꯤꯒꯤ ꯏꯟꯁꯨꯔꯦꯟꯁ ꯑꯁꯤꯅ, ꯍꯣꯝ ꯏꯟꯁꯨꯔꯦꯟꯁꯁꯤꯅ, ꯍꯥꯏꯕꯗꯤ ꯑꯩꯈꯣꯏꯅ ꯅꯣꯡ ꯅꯨꯡꯁꯤꯠꯅ ꯅꯠꯇ꯭ꯔꯒ ꯃꯩꯅ ꯀꯔꯤꯒꯨꯝꯕ ꯆꯥꯛꯄ ꯑꯣꯔ ꯈꯨꯗꯣꯡꯊꯤꯕ ꯑꯃ ꯍꯦꯛꯇ ꯊꯣꯛꯄ ꯃꯇꯝꯗ, ꯑꯃꯥꯡ ꯑꯇꯥ ꯊꯣꯛꯈ꯭ꯔꯁꯨ, ꯍꯣꯝ ꯏꯟꯁꯨꯔꯦꯟꯁ ꯌꯥꯎꯔꯨꯔꯒꯗꯤ ꯑꯩꯈꯣꯏꯅ ꯑꯃꯨꯛ ꯍꯟꯅ ꯁꯦꯝꯖꯤꯟꯕꯗ ꯍꯥꯏꯕꯗꯤ ꯃꯇꯦꯡ ꯄꯥꯡꯏ꯫ ꯍꯥꯏꯕꯗꯤ ꯄꯩꯁꯥ ꯄꯤꯔꯒ ꯍꯣꯝ ꯏꯟꯁꯨꯔꯦꯟꯁ ꯑꯁꯤꯅ ꯑꯩꯈꯣꯏꯕꯨ ꯑꯃꯨꯛ ꯍꯟꯅ ꯁꯦꯝꯖꯤꯟ ꯁꯥꯖꯤꯟꯕꯒꯤ ꯃꯑꯣꯡꯗ ꯃꯇꯦꯡ ꯄꯥꯡꯏ ꯍꯥꯏꯕꯅꯤ꯫ ꯑꯃꯁꯨꯡ ꯄ꯭ꯔꯣꯄꯔꯇꯤ ꯑꯃꯕꯨ ꯔꯤꯄ꯭ꯂꯦꯁ ꯇꯧꯕ ꯃꯇꯝꯗꯁꯨ ꯃꯍꯥꯛꯅ ꯆꯥꯎꯅ ꯃꯇꯦꯡ ꯄꯥꯡꯏ ꯍꯥꯏꯕꯅꯤ꯫ ꯍꯧꯖꯤꯛ "What is life insurance?" ꯍꯥꯏꯕꯒꯤ ꯃꯇꯥꯡꯗ ꯑꯃꯨꯛ ꯁꯟꯗꯣꯛꯅ ꯍꯥꯏꯖꯒꯦ꯫ ꯂꯥꯏꯐ ꯏꯟꯁꯨꯔꯦꯟꯁ ꯍꯥꯏꯕꯁꯤ ꯏꯟꯁꯨꯔꯦꯟꯁ ꯃꯈꯜ ꯑꯃꯅꯤ, ꯃꯗꯨꯗꯤ ꯐꯦꯃꯤꯂꯤ ꯑꯃꯒꯤ ꯐꯥꯏꯅꯥꯟꯁꯤꯌꯦꯜ ꯁꯄꯣꯔꯠ ꯇꯧꯕ ꯅꯠꯇ꯭ꯔꯒ ꯄꯣꯂꯤꯁꯤ ꯑꯗꯨ ꯑꯦꯛꯇꯤꯚ ꯑꯣꯏꯕ ꯃꯇꯝꯗ ꯐꯪꯒꯗꯕ ꯃꯤ ꯑꯗꯨꯅ ꯈꯜꯂꯕ ꯃꯤ ꯑꯗꯨ ꯁꯤꯕ ꯃꯇꯝꯗ ꯐꯪꯕ ꯑꯗꯨꯕꯨꯅꯤꯀꯣ ꯂꯥꯏꯐ ꯏꯟꯁꯨꯔꯦꯟꯁ ꯍꯥꯏꯕꯁꯦ꯫ ꯑꯃꯨꯛꯀꯁꯨ ꯍꯥꯏꯖꯔꯒꯦ ꯃꯌꯥꯝ ꯄꯨꯝꯅꯃꯛꯇ, ꯂꯥꯏꯐ ꯏꯟꯁꯨꯔꯦꯟꯁ ꯍꯥꯏꯕꯁꯤ ꯏꯟꯁꯨꯔꯦꯟꯁ ꯃꯈꯜ ꯑꯃꯅꯤ, ꯃꯗꯨꯗꯤ ꯐꯦꯃꯤꯂꯤ ꯑꯃꯒꯤ ꯐꯥꯏꯅꯥꯟꯁꯤꯌꯦꯜ ꯁꯄꯣꯔꯠ ꯇꯧꯕ ꯅꯠꯇ꯭ꯔꯒꯅ ꯄꯣꯂꯤꯁꯤ ꯑꯗꯨ ꯑꯦꯛꯇꯤꯞ ꯑꯣꯏꯕ ꯃꯇꯝꯗ ꯐꯪꯒꯗꯕ ꯃꯤ ꯑꯗꯨꯅ ꯈꯜꯂꯕ ꯃꯤ ꯑꯗꯨ ꯁꯤꯕ ꯃꯇꯝꯗ ꯐꯪꯕ ꯏꯟꯁꯨꯔꯦꯟꯁ ꯑꯗꯨꯕꯨ ꯂꯥꯏꯐ ꯏꯟꯁꯨꯔꯦꯟꯁ ꯀꯧꯏꯀꯣ꯫ ꯃꯊꯪꯗ ꯂꯥꯏꯐ ꯏꯟꯁꯨꯔꯦꯟꯁꯀꯤ ꯃꯔꯨꯑꯣꯏꯕ ꯁꯤꯖꯤꯟꯅꯐꯝ ꯈꯔ ꯑꯩꯈꯣꯏ ꯑꯃꯨꯛ ꯍꯥꯏꯖꯒꯦ꯫ ꯃꯗꯨꯗꯤ ꯐꯦꯃꯤꯂꯤ ꯃꯦꯝꯕꯔꯒꯤ ꯐꯥꯏꯅꯥꯟꯁꯤꯌꯦꯜꯗ ꯁꯄꯣꯔꯠ ꯇꯧꯏ꯫ ꯅꯝꯕꯔ 2ꯗ ꯂꯣꯟ ꯄꯤꯕ ꯃꯇꯝꯗꯁꯨ ꯁꯤꯖꯤꯟꯅꯩ꯫ ꯅꯝꯕꯔ 3ꯗ ꯆꯤꯜꯗ꯭ꯔꯦꯟ ꯑꯦꯗꯨꯀꯦꯁꯟꯗꯁꯨ ꯀꯣꯚꯔ ꯇꯧꯏ꯫ ꯅꯝꯕꯔ 4ꯗ ꯔꯤꯄ꯭ꯂꯦꯁ ꯂꯣꯁ ꯏꯟꯀꯝꯗꯁꯨ, ꯑꯃꯁꯨꯡ ꯅꯝꯕꯔ ꯃꯉꯥꯁꯨꯕꯗꯅ ꯃꯦꯗꯤꯀꯦꯜ ꯀꯣꯁꯇꯁꯨ ꯃꯇꯦꯡ ꯌꯥꯝꯅ ꯆꯥꯎꯅ ꯄꯥꯡꯉꯤ꯫ ꯃꯅꯤꯄꯨꯔꯗ ꯂꯥꯏꯐ ꯏꯟꯁꯨꯔꯦꯟꯁ ꯃꯈꯜ ꯑꯍꯨꯝ ꯊꯣꯛꯅ ꯂꯩ꯫ ꯃꯈꯜ ꯑꯗꯨꯗꯤ term insurance, whole life insurance ꯑꯃꯁꯨꯡ ꯑꯔꯣꯏꯕꯗ ꯁꯦꯚꯤꯡ ꯄ꯭ꯂꯥꯟ꯫ ꯍꯥꯏꯕꯗꯤ ꯇꯥꯔꯝ ꯏꯟꯁꯨꯔꯦꯟꯁ ꯍꯥꯏꯕꯗꯤ low cost and high protection ꯍꯥꯏꯕ, ꯑꯗꯨꯒ ꯍꯣꯜ ꯂꯥꯏꯐ ꯏꯟꯁꯨꯔꯦꯟꯁ ꯍꯥꯏꯕꯁꯤꯅ ꯂꯥꯏꯐ ꯂꯣꯡ ꯀꯣꯚꯔ ꯇꯧꯕ, ꯑꯗꯨꯒ ꯁꯦꯚꯤꯡ ꯄ꯭ꯂꯥꯟ ꯍꯥꯏꯕꯁꯤꯅ ꯏꯟꯁꯨꯔꯦꯟꯁ ꯄ꯭ꯂꯁ ꯏꯟꯚꯦꯁꯃꯦꯟ ꯍꯥꯏꯕꯅꯤ꯫ ꯍꯧꯖꯤꯛ ꯃꯈꯥ ꯇꯥꯕ ꯑꯃꯨꯛ ꯁꯟꯗꯣꯛꯅ ꯏꯟꯁꯨꯔꯦꯟꯁꯀꯤ ꯃꯇꯥꯡꯗ ꯍꯥꯏꯖꯔꯛꯀꯦ꯫ ꯃꯗꯨꯗꯤ ꯃꯅꯤꯄꯨꯔꯗ ꯏꯟꯁꯨꯔꯦꯟꯁ ꯀꯝꯄꯅꯤ ꯑꯃꯗ ꯕ꯭ꯔꯥꯟꯁ ꯅꯠꯇ꯭ꯔꯒ ꯁꯥꯔꯚꯤꯁ ꯈꯔ ꯂꯩ ꯃꯅꯤꯄꯨꯔꯗꯁꯨꯀꯣ꯫ ꯃꯈꯜꯁꯤꯡ ꯑꯗꯨ ꯑꯩ ꯃꯊꯪ ꯃꯅꯥꯎ ꯅꯥꯏꯅ ꯍꯥꯏꯖꯔꯛꯀꯦ꯫ ꯃꯈꯜ ꯑꯗꯨꯗꯤ HDFC life ꯍꯥꯏꯕ ꯑꯃ, ꯅꯝꯕꯔ 2ꯗ ꯕꯖꯥꯖ ꯑꯦꯂꯥꯌꯟꯁ ꯂꯥꯏꯐ ꯏꯟꯁꯨꯔꯦꯟꯁ ꯍꯥꯏꯕ ꯑꯃ, ꯅꯝꯕꯔ 3ꯗ LIC India ꯍꯥꯏꯕ ꯑꯃ, ꯅꯝꯕꯔ 4ꯗ CBI life insurance ꯍꯥꯏꯕ ꯑꯃ, ꯃꯈꯜ ꯃꯔꯤ ꯊꯣꯛꯅ ꯂꯩꯀꯣ꯫ ꯃꯈꯜ ꯑꯗꯨꯗ ꯆꯪꯕ ꯗꯣꯀꯨꯃꯦꯟꯁꯤꯡꯗꯤ ꯑꯩ ꯍꯥꯏꯖꯔꯛꯀꯦ꯫ ꯅꯝꯕꯔ 1ꯗ ꯑꯥꯙꯥꯔ ꯀꯥꯔꯗ, ꯅꯝꯕꯔ 2ꯗ ꯄꯥꯟ ꯀꯥꯔꯗ, ꯅꯝꯕꯔ 3ꯗ ꯑꯦꯗ꯭ꯔꯦꯁ ꯄ꯭ꯔꯨꯐ, ꯅꯝꯕꯔ 4ꯗ ꯏꯟꯀꯝ ꯄ꯭ꯔꯨꯐ, ꯅꯝꯕꯔ 5ꯇ passport size photo, or number ꯑꯔꯣꯏꯕꯗ ꯂꯥꯁ ꯅꯝꯕꯔ 7ꯗ ꯕꯦꯡꯛ ꯗꯤꯇꯦꯜ ꯍꯥꯏꯕꯁꯤ CBI life insurance ꯑꯃꯗ ꯆꯠꯄ ꯃꯇꯝꯗ ꯁꯤꯒꯤ ꯗꯣꯀꯨꯃꯦꯟꯁꯤꯡꯁꯦ ꯁꯣꯏꯗꯅ ꯆꯪꯒꯅꯤꯀꯣ꯫ ꯍꯥꯏꯕꯗꯤ ICDFC life ꯏꯟꯁꯨꯔꯦꯟꯁꯇꯕꯨ ꯑꯣꯏꯔꯣ, ꯅꯠꯇ꯭ꯔꯒꯅ ꯕꯖꯥꯖ ꯑꯦꯂꯥꯌꯟꯁ ꯂꯥꯏꯐ ꯏꯟꯁꯨꯔꯦꯟꯁꯇꯕꯨ ꯑꯣꯏꯔꯣ, ꯅꯠꯇ꯭ꯔꯒꯅ LIC ꯏꯟꯗꯤꯌꯥꯗꯕꯨ ꯑꯣꯏꯔꯣ, ꯅꯠꯇ꯭ꯔꯒꯅ ꯑꯃꯨꯛꯀꯁꯨ CBI life ꯏꯟꯁꯨꯔꯦꯟꯁꯇ ꯆꯠꯂꯨꯕ ꯃꯇꯝꯗ, ꯑꯩꯈꯣꯏꯅ ꯏꯟꯁꯨꯔꯦꯟꯁ ꯑꯁꯤ ꯌꯥꯎꯖꯒꯦꯅ ꯑꯩꯈꯣꯏꯅ ꯆꯠꯂꯨꯕ ꯃꯇꯝꯗ ꯆꯪꯒꯗꯕ ꯗꯣꯀꯨꯃꯦꯟꯁꯤꯡꯗꯨꯅꯤꯀꯣ ꯑꯩꯅ ꯄꯟꯖꯔꯤꯁꯦ꯫ ꯑꯃꯨꯛꯀꯁꯨ ꯃꯈꯥ ꯇꯥꯅ ꯍꯥꯏꯖꯔꯛꯀꯦ꯫ ꯆꯪꯕꯗ ꯆꯪꯒꯗꯕ ꯗꯣꯀꯨꯃꯦꯟꯁꯤꯡꯗꯨꯗꯤ ꯅꯝꯕꯔ 1ꯗ ꯑꯥꯙꯥꯔ ꯀꯥꯔꯗ, ꯅꯝꯕꯔ 2ꯗ ꯄꯥꯟ ꯀꯥꯔꯗ, ꯅꯝꯕꯔ 3ꯗ ꯑꯦꯗ꯭ꯔꯦꯁ ꯄ꯭ꯔꯨꯐ, ꯅꯝꯕꯔ 4ꯗ ꯏꯟꯀꯝ ꯄ꯭ꯔꯨꯐ, ꯅꯝꯕꯔ 5ꯇ passport size photo, or number 6 ꯑꯔꯣꯏꯕꯗ ꯕꯦꯡꯛ ꯗꯤꯇꯦꯜꯁꯤꯅꯤ꯫ ꯍꯧꯖꯤꯛ ꯃꯈꯥ ꯇꯥꯕꯁꯨ ꯈꯔꯁꯨ ꯑꯩꯅ ꯁꯟꯗꯣꯛꯅ ꯍꯥꯏꯖꯔꯛꯀꯦ꯫ ꯍꯥꯏꯕꯗꯤ ꯃꯅꯤꯄꯨꯔꯗ ꯂꯥꯏꯐ ꯏꯟꯁꯨꯔꯦꯟꯁꯁꯦ ꯃꯈꯜ ꯑꯍꯨꯝ ꯊꯣꯛꯅ ꯂꯩꯌꯦꯕꯀꯣ꯫ ꯑꯍꯨꯝ ꯊꯣꯛꯄꯁꯤ ꯇꯥꯔꯝ ꯏꯟꯁꯨꯔꯦꯟꯁ ꯍꯥꯏꯕ ꯑꯃ ꯂꯩꯌꯦ꯫ ꯇꯥꯔꯝ ꯏꯟꯁꯨꯔꯦꯟꯁꯁꯤ ꯅꯝꯕꯔ 1ꯁꯤꯗ ꯃꯥꯒꯤ ꯀꯩꯅꯣ ꯂꯣ ꯀꯣꯁ, ꯃꯥꯗꯤ ꯍꯥꯏꯕꯗꯤ ꯑꯅꯦꯝꯕ ꯄꯩꯁꯥꯗ ꯇꯧꯕ, ꯍꯥꯏ ꯄ꯭ꯔꯣꯇꯦꯛꯁꯟ, ꯑꯋꯥꯡꯕꯗ ꯍꯥꯏꯗꯤ ꯆꯥꯎꯅ ꯄ꯭ꯔꯣꯇꯦꯛꯁꯟ ꯄꯤꯕ꯫ ꯄ꯭ꯔꯣꯇꯦꯛꯁꯟ ꯍꯥꯏꯕꯗꯤ ꯑꯩꯈꯣꯏ ꯅꯣꯏꯅ ꯈꯪꯅꯔꯕ ꯋꯥꯐꯝꯗꯨꯅꯤ, ꯆꯥꯎꯅ ꯍꯥꯏꯗꯤ ꯀꯥꯟꯅꯕ ꯑꯩꯈꯣꯏꯗ ꯄꯤꯕ, ꯈꯨꯗꯣꯡꯆꯥꯕ ꯄꯤꯕꯗꯨꯅꯤꯀꯣ꯫ ꯑꯩꯈꯣꯏꯗ ꯉꯥꯛꯊꯣꯛ ꯉꯥꯛꯁꯤꯟ ꯊꯝꯕꯒꯤ ꯄ꯭ꯔꯣꯇꯦꯛꯁꯟꯗꯨꯅꯤꯀꯣ꯫ ꯑꯁꯤ ꯇꯥꯔꯝ ꯏꯟꯁꯨꯔꯦꯟꯁꯇꯗꯤ ꯌꯥꯝꯅ ꯂꯣ ꯀꯣꯁ ꯑꯣꯏꯕ ꯃꯇꯝꯗ ꯑꯩꯈꯣꯏꯅ ꯑꯍꯣꯡꯕ ꯄꯩꯁꯥ ꯌꯥꯝꯅ ꯆꯪꯗꯕ ꯀꯣꯁꯇ ꯑꯩꯈꯣꯏꯅ ꯐꯪꯍꯜꯂꯦꯕꯀꯣ꯫ ꯑꯗꯨꯒ ꯍꯣꯜ ꯂꯥꯏꯐ ꯏꯟꯁꯨꯔꯦꯟꯁ, ꯅꯝꯕꯔ 2ꯗꯅ ꯍꯣꯜ ꯂꯥꯏꯐ ꯏꯟꯁꯨꯔꯦꯟꯁ ꯍꯥꯏꯕꯁꯤꯅ ꯆꯍꯤ ꯆꯨꯞꯄ ꯑꯃꯒꯤ ꯏꯟꯁꯨꯔꯦꯟꯁ ꯍꯥꯏꯕꯅꯦꯕꯀꯣ꯫ ꯁꯤꯒꯤ ꯍꯥꯏꯕꯒꯤ ꯏꯟꯁꯨꯔꯦꯟꯁꯁꯤꯗꯤ ꯁꯤꯅ ꯂꯥꯏꯐ ꯂꯣꯡ ꯀꯣꯚꯔ, ꯍꯥꯏꯕꯗꯤ ꯄꯨꯟꯁꯤ ꯑꯁꯥꯡꯕ ꯄꯨꯟꯁꯤ ꯑꯃꯁꯦ ꯑꯩꯈꯣꯏꯅ ꯂꯣꯏꯅ ꯀꯣꯚꯔ ꯇꯧꯕ, ꯍꯥꯏꯗꯤ ꯂꯣꯏꯅꯃꯛ ꯏꯟꯁꯨꯔꯦꯟꯁꯁꯤꯅ ꯀꯣꯚꯔ ꯇꯧꯕ ꯍꯥꯏꯕꯗꯤ ꯂꯣꯏꯅꯃꯛ ꯌꯥꯕ, ꯄꯨꯟꯁꯤ ꯆꯨꯞꯄ ꯑꯃꯒꯤ ꯌꯥꯕ ꯍꯥꯏꯇꯥꯔꯦ꯫ ꯑꯗꯨꯒ ꯅꯝꯕꯔ ꯂꯥꯁ ꯑꯍꯨꯝꯁꯨꯕꯗꯅ ꯁꯦꯚꯤꯡ ꯄ꯭ꯂꯥꯟ, ꯍꯥꯏꯕꯗꯤ ꯁꯦꯚꯤꯡ ꯇꯧꯕ ꯍꯥꯏꯕ, ꯁꯤꯁꯤꯅ ꯏꯟꯁꯨꯔꯦꯟꯁ ꯄ꯭ꯂꯁ ꯏꯟꯚꯦꯁꯃꯦꯟ ꯑꯣꯏꯕ ꯍꯥꯏꯇꯥꯔꯦ꯫ ꯑꯗꯨ ꯃꯌꯥꯝ ꯄꯨꯝꯅꯃꯛ ꯏꯟꯁꯨꯔꯦꯟꯁꯀꯤ ꯃꯇꯥꯡꯗ ꯑꯀꯨꯞꯄ ꯈꯪꯕꯤꯅꯤꯡꯕ ꯂꯩꯔꯒꯁꯨ ꯑꯩ ꯃꯈꯥ ꯇꯥꯅ ꯃꯊꯪ ꯃꯅꯥꯎ ꯌꯥꯎꯅ ꯍꯥꯏꯖꯔꯛꯀꯦ꯫ ꯃꯗꯨꯗꯤ ꯑꯃꯨꯛꯀ ꯍꯟꯅꯁꯨ ꯑꯩꯅ ꯍꯥꯏꯖꯔꯤ, ꯏꯟꯁꯨꯔꯦꯟꯁ ꯍꯥꯏꯕꯗ ꯑꯩꯈꯣꯏꯅ ꯃꯈꯜ ꯃꯔꯤ ꯊꯣꯛꯅ ꯂꯩ꯫ ꯃꯗꯨꯗꯤ ꯍꯦꯜꯊ ꯏꯟꯁꯨꯔꯦꯟꯁ ꯍꯥꯏꯕ ꯑꯃ, ꯀꯥꯔ ꯏꯟꯁꯨꯔꯦꯟꯁ ꯍꯥꯏꯕ ꯑꯃ, ꯂꯥꯏꯐ ꯏꯟꯁꯨꯔꯦꯟꯁ ꯍꯥꯏꯕ ꯑꯃ, ꯍꯣꯝ ꯏꯟꯁꯨꯔꯦꯟꯁ ꯍꯥꯏꯕ ꯑꯃ, ꯃꯈꯜ ꯃꯔꯤ ꯊꯣꯛꯅ ꯂꯩꯀꯣ꯫ ꯃꯁꯤ ꯑꯩꯈꯣꯏ ꯃꯅꯤꯄꯨꯔꯗ ꯍꯧꯖꯤꯛ ꯍꯧꯖꯤꯛ ꯂꯣꯏꯅꯃꯛ ꯃꯌꯥꯝꯅ ꯄꯥꯝꯅꯔꯕ ꯏꯟꯁꯨꯔꯦꯟꯁ ꯃꯈꯜ ꯉꯥꯛꯇꯅꯤ꯫ ꯃꯁꯦ ꯌꯥꯎꯕꯤꯅꯤꯡꯕ ꯍꯥꯏꯕꯗꯤ ꯇꯥꯔꯒꯗꯤ ꯑꯩꯈꯣꯏꯅ ꯃꯅꯥꯛ ꯅꯛꯄ ꯑꯣꯐꯤꯁ ꯑꯃꯁꯨꯡ ꯁꯥꯔꯚꯤꯁꯁꯤꯡꯗ ꯆꯠꯂꯒ ꯂꯣꯏꯅꯃꯛ ꯌꯥꯒꯅꯤ꯫ ꯃꯅꯥꯛ ꯅꯛꯄ ꯑꯣꯐꯤꯁ ꯑꯃꯁꯨꯡ ꯕ꯭ꯔꯥꯟꯆ ꯑꯗꯨꯗꯤ HDFC Life, Bajaj Allianz Life Insurance, LIC India ꯑꯃꯁꯨꯡ CBI life ꯏꯟꯁꯨꯔꯦꯟꯁꯇ ꯁꯣꯏꯗꯅ ꯆꯠꯄꯤꯌꯨ꯫ ꯃꯌꯥꯝ ꯄꯨꯝꯅꯃꯛ ꯃꯗꯨꯒꯤ ꯈꯨꯗꯣꯡꯆꯥꯕ ꯑꯗꯨ ꯒꯤꯗꯃꯛꯇ MM ꯁ꯭ꯇꯣꯔꯤ ꯀꯂꯦꯛꯁꯟꯒꯤ ꯃꯥꯏꯀꯩꯗꯒꯤ ꯈꯨꯗꯣꯡꯆꯥꯕ ꯑꯗꯨ ꯄꯤꯖꯔꯤ꯫ ꯃꯁꯤ ꯇꯥꯕꯤꯔꯒ MM ꯁ꯭ꯇꯣꯔꯤ ꯃꯥꯏꯀꯩꯗꯒꯤ ꯑꯃꯨꯛꯀ ꯍꯟꯅ ꯏꯀꯣꯛ ꯅꯣꯟꯅ ꯈꯨꯔꯨꯝꯖꯔꯤ꯫